Hꯧzik janggalda kano tawdoiri si houzik thawak ama chattoiba thawak ama janggalda houzik se ꯑꯩꯈꯣꯏꯒꯤ ꯇ꯭ꯔꯤ ꯄ꯭ꯂꯥꯟꯇꯦꯁꯟ ꯇꯧꯈꯤꯕꯗꯣ ꯑꯗꯨꯒꯤꯗꯣ ꯃꯦꯡꯒ ꯁꯟꯅ ꯂꯣꯏ ꯆꯠꯊꯣꯛꯄꯗꯒꯤ ꯋꯥ ꯀꯛꯑꯒ ꯑꯩꯈꯣꯏꯅ ꯋꯥꯁꯤ ꯌꯨꯡꯒꯗꯕ ꯍꯧꯖꯤꯛꯁꯦ ꯑꯗꯨꯅ ꯍꯧꯖꯤꯛꯁꯦ ꯑꯩ ꯁꯤꯒꯤꯗꯃꯛꯇ ꯑꯩ ꯍꯧꯖꯤꯛ ꯀꯩꯅꯣ ꯇꯧꯔꯦ ꯑꯩ ꯆꯠꯂꯅꯤ ꯁꯤꯅꯤ ꯑꯩ ꯆꯠꯂꯒꯦ ꯍꯧꯖꯤꯛꯁꯦ ꯇ꯭ꯔꯤ ꯄ꯭ꯂꯥꯟꯇꯦꯁꯟ ꯇꯧꯈꯤꯕꯒꯤ ꯑꯗꯨꯗ ꯎ ꯋꯥ ꯊꯥꯈꯤꯕ ꯃꯌꯥꯝꯗꯣ ꯍꯥꯃꯦꯡꯅ ꯂꯣꯏ ꯆꯥꯊꯣꯛꯇꯨꯅ ꯍꯧꯖꯤꯛꯁꯦ ꯋꯥ ꯈꯔ ꯀꯛꯑꯒ ꯍꯧꯖꯤꯛ ꯀꯩꯅꯣ ꯇꯧꯒꯗꯕ ꯑꯩꯈꯣꯏꯁꯦ ꯁꯤꯗꯅꯤ ꯍꯧꯖꯤꯛ ꯁꯤ ꯃꯈꯥ ꯀꯨꯝꯃꯒ ꯀꯩꯅꯣ ꯇꯧꯔꯅꯤ ꯎ ꯋꯥ ꯀꯛꯑꯒ ꯀꯩꯅꯣ ꯇꯧꯒꯗꯕꯅꯤ